ꯑꯩꯈꯣꯏ ꯁꯦꯊꯣꯏꯁꯤ ꯉꯥꯏꯍꯥꯛ ꯂꯩꯔꯒ ꯀꯣꯛ ꯆꯤꯛꯏ, ꯉꯥꯏꯍꯥꯛ ꯂꯩꯔꯒ ꯍꯛꯆꯥꯡꯁꯤ ꯅꯨꯡꯉꯥꯏꯇꯦ꯫ ꯍꯤꯗꯥꯛ ꯒꯨꯂꯤ ꯈꯔ ꯄꯤꯖꯔꯒ ꯍꯦꯛꯇ ꯐꯩꯗꯅ꯫ ꯑꯗꯨ ꯀꯩꯗꯧꯔꯒꯦ? ꯅꯍꯥꯟꯒꯤ ꯃꯥꯒꯤ ꯔꯤꯄꯣꯔꯠ ꯃꯌꯥꯝ, ꯔꯤꯖꯜ ꯃꯌꯥꯝ ꯑꯗꯨꯁꯨ ꯀꯩꯁꯨ ꯇꯧꯗꯦꯅ ꯍꯥꯏꯔꯛꯏꯗꯨꯗꯤ꯫ ꯃꯗꯨꯒꯤ ꯔꯤꯄꯣꯔꯠꯇꯨꯗꯤ ꯑꯩꯅ ꯁꯦꯝꯖꯤꯟ ꯁꯥꯖꯤꯜꯍꯟꯕ, ꯑꯩꯒꯤ ꯏꯃꯥꯟꯅꯕ ꯗꯣꯛꯇꯔ ꯆꯤꯡꯂꯦꯟꯗ ꯏꯆꯝ ꯆꯝꯕ ꯂꯥꯏꯅꯥꯅꯦꯅ ꯏꯍꯟꯕꯅꯤꯅꯦ꯫ ꯑꯁꯦꯡꯕ ꯔꯤꯄꯣꯔꯠꯇꯣ ꯁꯤꯗ ꯂꯩꯔꯦ, ꯁꯃꯥꯅꯕꯤ꯫ ꯑꯁꯦꯡꯕ ꯔꯤꯄꯣꯔꯠꯇꯨꯅ ꯀꯔꯤ ꯍꯥꯏꯔꯛꯏꯕ? ꯍꯥꯏꯕꯤꯌꯨ, ꯑꯁꯦꯡꯕ ꯔꯤꯄꯣꯔꯠꯇꯨꯅ ꯀꯔꯤ? ꯑꯩꯈꯣꯏ ꯆꯦꯊꯣꯏꯁꯦ ꯑꯩꯈꯣꯏꯒꯤ ꯏꯔꯛꯇ ꯃꯇꯝ ꯈꯔ ꯈꯛꯀꯤ ꯑꯇꯤꯊꯤ ꯑꯣꯏꯔꯝꯃꯦ꯫ ꯀꯔꯤꯅꯣ ꯍꯥꯏꯁꯤꯕꯣ? ꯑꯩ ꯗꯥꯛꯇꯔ ꯑꯇꯩ ꯇꯥꯟꯅꯒꯗꯕ ꯌꯥꯝ ꯂꯩ꯫ ꯃꯗꯨ ꯑꯣꯏꯕ ꯁꯨꯡꯌꯥ ꯌꯥꯔꯣꯏꯍꯦ꯫ ꯑꯦ, ꯇꯥꯏꯕꯪ ꯁꯦꯝꯕ ꯃꯄꯨ, ꯀꯔꯤꯒꯤꯅꯣ ꯑꯩꯈꯣꯏꯒꯤ ꯊꯋꯥꯏ ꯑꯣꯏꯖꯔꯝꯕꯤ ꯆꯦꯊꯣꯏꯕꯨ ꯑꯩꯈꯣꯏꯒꯤ ꯏꯊꯥꯗꯒꯤ ꯁꯦꯠꯇꯅ ꯃꯨꯟꯗꯅ ꯄꯨꯒꯦ ꯈꯟꯕꯤꯔꯤꯕ ꯀꯔꯤꯒꯤꯅꯣ? ꯏꯃꯥꯟꯅꯕꯤ, ꯅꯪꯕꯨ ꯇꯞꯊꯧ, ꯑꯉꯥꯡꯁꯤꯡ ꯇꯥꯅꯤ ꯍꯥꯏꯕꯅꯤ ꯅꯪꯕꯣ꯫ ꯃꯈꯣꯏ ꯇꯝꯃꯁꯨ꯫ ꯑꯩ ꯍꯟꯗꯛꯅꯦ, UPSCꯒꯤ ꯊꯥꯈꯤꯕꯗꯣ, ꯃꯦꯟ ꯑꯦꯛꯖꯥꯝꯗꯣ? ꯍꯣꯏ, ꯍꯦ! ꯑꯗꯨ ꯔꯤꯖꯜ ꯑꯥꯎꯠ ꯇꯧꯕꯩ ꯔꯣꯜ ꯅꯝꯕꯔꯁꯤ ꯌꯥꯎꯔꯛꯑꯦ ꯇꯨ꯫ ꯌꯦꯡꯉꯨꯅꯦ꯫ ꯇꯨ, ꯏꯅꯝꯃ, ꯑꯩ ꯔꯣꯜ ꯅꯝꯕꯔ ꯁꯤꯗ ꯌꯥꯎꯔꯤꯁꯦ ꯇꯨ꯫ ꯎꯕ꯭ꯔꯥ? ꯉꯁꯤꯗꯤ ꯑꯍꯥꯎꯕ ꯑꯦꯟꯁꯥꯡ ꯆꯥ ꯇꯥꯔꯦꯗꯅ꯫ ꯑꯩ ꯑꯦꯟꯁꯥꯡ ꯑꯍꯥꯎꯕ ꯂꯩꯔꯨꯒꯦ꯫ ꯉꯥ ꯑꯆꯧꯕ ꯏꯆꯜꯅ ꯆꯥꯅꯤꯡꯕꯗꯣ ꯑꯩ ꯂꯩꯔꯨꯒꯦꯀꯣ꯫ ꯆꯥꯒꯗꯕꯅꯤ꯫ ꯑꯩꯈꯣꯏ ꯑꯍꯥꯎꯕ꯫ ꯑꯁ, ꯅꯨꯡꯉꯥꯏꯔꯦꯗ ꯉꯁꯤꯗꯤ꯫ ꯏꯅꯝꯃ꯫ ꯍꯥ? ꯇꯥꯃꯣꯆꯧ꯫ ꯌꯥꯝ ꯀꯟꯅ ꯍꯔꯥꯎꯒꯨꯝꯁꯤꯗ꯫ ꯀꯩꯗꯧꯔꯒꯦ? ꯕꯩꯕꯥꯁꯨ ꯋꯥꯠꯂꯤꯕꯁꯤꯗꯤ꯫ ꯑꯦ, ꯕꯩꯕꯥꯒꯤꯁꯨ ꯇꯉꯥꯏ ꯐꯗ꯭ꯔꯗꯤ ꯇꯥꯃꯣꯆꯧ ꯂꯩꯔꯤꯁꯤꯗꯤ꯫ ꯗꯦꯜꯂꯤ ꯆꯠꯂꯒꯅꯦ ꯏꯆꯜꯒꯤ ꯀꯣꯆꯤꯡ ꯇꯧꯗꯣꯏꯅꯤ, ꯈꯪꯉꯕ꯭ꯔꯥ? ꯇꯥꯃꯣꯆꯧ ꯂꯩꯔꯤꯁꯤꯗꯤ꯫ ꯑꯩꯈꯣꯏ ꯂꯩꯔꯤꯁꯤꯗꯤ꯫ ꯅꯣꯏꯅ ꯑꯃꯨꯛ ꯄ꯭ꯔꯞ ꯄ꯭ꯔꯞ ꯑꯃꯨꯛ ꯆꯪꯈ꯭ꯔꯅꯤ꯫ ꯒꯦꯠꯁꯤꯗ ꯑꯩꯅ ꯑꯃꯨꯛ ꯊꯥꯡ ꯊꯣꯡ ꯇꯧꯔꯛꯑꯅꯤ꯫ ꯅꯣꯏ ꯑꯃꯨꯛ ꯆꯦꯟꯊꯣꯔꯛꯑꯅꯤ, ꯂꯩꯀꯥꯏ ꯃꯌꯥꯝ ꯑꯃꯨꯛ ꯂꯣꯏ ꯌꯥꯎꯔꯛꯑꯅꯤ꯫ ꯑꯗꯨ ꯐꯖꯔꯤꯕꯅꯦ, ꯏꯇꯩꯃ꯫ ꯇꯥ ꯀꯥꯀꯨ꯫ ꯍꯥꯎ꯫ ꯅꯪꯅ ꯇꯧꯅꯤꯡꯕ ꯇꯧꯔꯣ꯫ ꯏꯅꯝꯃ, ꯆꯪꯉꯁꯤ ꯂꯥꯛꯑꯣ꯫ ꯑꯗꯨꯒꯤ ꯋꯥꯍꯪꯗꯨꯅꯦ ꯑꯩꯉꯣꯟꯗ ꯍꯪꯕꯤꯔꯛꯑꯣꯅ ꯑꯩꯅ ꯍꯥꯏꯖꯔꯤꯁꯦ꯫ ꯏꯇꯩꯃ, ꯑꯩ ꯍꯥꯏꯖꯒꯦꯀꯣ꯫ ꯊꯣꯏꯁꯦ ꯑꯍꯥꯟꯕ ꯑꯩꯅ ꯎꯔꯨ ꯃꯤꯀꯨꯞꯇꯨꯗꯒꯤꯅꯦ, ꯃꯥꯁꯦ ꯑꯩꯅ ꯊꯃꯣꯏ ꯁꯦꯡꯅ ꯅꯨꯡꯁꯤꯖꯔꯨꯔꯕ꯫